Hi, ma'am. Ngasi sweet corn ngausi icham cham mawongda. Ado hojik sida hakadaba ma'am hakadoi ai haizarake. ꯑꯍꯥꯟꯕꯗ ꯁ꯭ꯋꯤꯠ ꯀꯣꯔꯟ ꯕꯣꯜ ꯑꯃ ꯂꯧꯖꯔꯦ ꯑꯗꯒꯤ ꯇꯤꯜꯍꯧ ꯁ꯭ꯀ꯭ꯋꯥꯔ ꯁꯣꯏꯖꯔꯦ ꯑꯗꯒꯤ ꯆꯤꯜꯂꯤ ꯇꯪꯈꯥꯏ ꯇꯪꯈꯥꯏ ꯒ꯭ꯔꯤꯟ ꯆꯤꯜꯂꯤ ꯇꯪꯈꯥꯏ ꯇꯪꯈꯥꯏ ꯁꯣꯏꯖꯔꯦ ꯑꯗꯒꯤ ꯁꯤꯅ ꯁꯣꯁꯅꯤ ꯑꯗꯒꯤ ꯁꯤꯁꯤꯅ ꯑꯣꯁꯇꯔ ꯁꯣꯁꯅꯤ ꯑꯗꯒꯤ ꯊꯨꯝ ꯈꯔ ꯑꯗꯒꯤ ꯆꯤꯜꯂꯤ ꯄꯥꯎꯗꯔ ꯈꯔ ꯑꯗꯒꯤ ꯒꯥꯔꯂꯤꯛ ꯄꯦꯁ ꯑꯗꯒꯤ ꯖꯤꯟꯖꯔ ꯄꯦꯁ ꯑꯗꯣ ꯍꯧꯖꯤꯛ ꯉꯧꯅꯕ ꯍꯧꯔꯁꯤ ꯃꯌꯥꯝ ꯌꯦꯡꯃꯤꯟꯅꯔꯁꯤ ꯍꯧꯖꯤꯛ ꯊꯥꯎꯁꯦ ꯁꯥꯍꯜꯂꯁꯤ ꯍꯧꯖꯤꯛ ꯊꯥꯎꯁꯦ ꯁꯥꯔꯦ ꯑꯗꯣ ꯍꯧꯖꯤꯛ ꯉꯧꯕ ꯍꯧꯔꯁꯤ ꯇꯤꯜꯍꯧꯁꯦ ꯍꯧꯖꯤꯛ ꯈꯔ ꯉꯧꯖꯔꯦ ꯑꯗꯣ ꯍꯧꯖꯤꯛ ꯖꯤꯟꯖꯔ ꯄꯦꯁꯅꯦ ꯑꯗꯒꯤ ꯒꯥꯔꯂꯤꯛ ꯄꯦꯁꯅꯦ ꯁꯤ ꯈꯔ ꯍꯥꯞꯆꯔꯒꯦ ꯍꯧꯖꯤꯛ ꯑꯗꯒꯤ ꯒꯥꯔꯂꯤꯛ ꯄꯦꯁ ꯑꯃꯨꯛ ꯍꯥꯞꯆꯔꯒꯦ ꯁꯤ ꯉꯧꯖꯔꯦ ꯑꯗꯣ ꯁ꯭ꯋꯤꯠ ꯀꯣꯔꯟ ꯑꯃꯨꯛ ꯍꯥꯞꯆꯔꯒꯦ ꯁꯤꯁꯦ ꯃꯤꯅꯤꯠ 3-4ꯗꯪ ꯉꯧꯁꯦ ꯍꯧꯖꯤꯛ ꯃꯣꯔꯣꯛ ꯀꯩꯀꯥ ꯍꯥꯞꯆꯔꯒꯦ ꯑꯗꯒꯤ ꯁꯣꯌꯥ ꯁꯣꯁꯁꯤꯁꯨ ꯈꯤꯇꯪ ꯍꯥꯞꯆꯒꯦ ꯑꯗꯒꯤ ꯑꯣꯁꯇꯔ ꯁꯣꯁꯁꯨ ꯈꯤꯇꯪ ꯍꯥꯞꯆꯒꯦ ꯊꯨꯝ ꯈꯤꯇꯪꯁꯨ ꯍꯥꯞꯆꯒꯦ ꯆꯤꯜꯂꯤ ꯄꯥꯎꯗꯔ खितंग ꯆꯥꯏꯖꯒꯦ ꯍꯧꯖꯤꯛ ꯃꯨꯜꯂꯛꯑꯦ ꯑꯗꯣ ꯈꯥꯏꯗꯣꯛꯆꯔꯒꯦ ꯍꯧꯖꯤꯛ ꯂꯣꯏꯔꯕꯅꯤꯅ ꯇꯦꯁ ꯇꯧꯔꯁꯦ ꯃꯌꯥꯝ ꯍꯥꯎꯕ ꯍꯥꯎꯇꯕ ꯌꯦꯡꯉꯁꯤ ꯌꯥꯝ ꯍꯥꯎꯋꯦ ꯃꯌꯥꯝ ꯑꯗꯣ ꯃꯌꯥꯝ ꯑꯩꯕꯨ ꯅꯨꯡꯁꯤꯕꯤꯔꯗꯤ ꯂꯥꯏꯛ ꯇꯧꯕꯤꯔꯝꯃꯨ ꯁꯕꯁꯀ꯭ꯔꯥꯏꯕ ꯇꯧꯕꯤꯔꯝꯃꯨ ꯀꯃꯦꯟ ꯑꯃꯃꯝꯇꯪ ꯄꯤꯕꯤꯔꯝꯃꯨ ꯑꯗꯣ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯃꯊꯪ ꯑꯃꯨꯛ ꯊꯦꯡꯅꯔꯁꯦ ꯕꯥꯏ